ꯅꯨꯡꯉꯥꯏꯕꯤꯔꯤ ꯃꯌꯥꯝ? ꯉꯁꯤꯁꯦ ꯑꯕꯨꯅꯥꯎ ꯄꯄꯥꯅ ꯌꯦꯟ ꯃꯐꯩ ꯉꯥꯛꯇ ꯊꯣꯡꯕꯒꯤ ꯀꯩꯅꯣꯝꯃ, ꯚꯤꯗꯤꯑꯣ ꯑꯃ ꯅꯝꯖꯦꯅ ꯍꯥꯏꯕ, ꯑꯗꯨꯒ ꯑꯕꯨꯅꯥꯎꯒꯤ ꯃꯣꯏꯒꯤ ꯗꯗꯥ ꯊꯣꯛꯄ ꯑꯃꯁꯨ ꯂꯥꯛꯄ, ꯑꯗꯨꯒꯤ ꯚꯤꯗꯤꯑꯣ ꯑꯃ ꯃꯣꯏ ꯑꯅꯤ ꯀꯟꯇꯦꯁ ꯇꯧꯖꯦꯅ ꯍꯥꯏꯌꯦ꯫ ꯀꯝꯄꯤꯇꯤꯁꯟ꯫ ꯃꯣꯏ ꯑꯅꯤ ꯀꯝꯄꯤꯇꯤꯁꯟ꯫ ꯑꯗꯣ ꯌꯨꯝ ꯌꯧꯔꯦ, ꯑꯗꯨꯒ ꯌꯦꯟ ꯊꯣꯡꯕꯗꯣ ꯂꯣꯏꯔꯕ ꯌꯦꯡꯉꯁꯤ꯫ ꯌꯦꯟ ꯊꯣꯡꯕ ꯃꯨꯜꯂꯛꯑꯦ ꯍꯧꯖꯤꯛ꯫ ꯍꯥꯎꯗꯧ ꯃꯥꯜꯂꯦ꯫ ꯑꯕꯨꯅꯥꯎ ꯄꯄꯥꯅ ꯊꯣꯡꯕꯅꯦ꯫ ꯑꯕꯨꯅꯥꯎꯒꯤ ꯄꯄꯥꯅ ꯊꯣꯡꯕ ꯆꯤꯀꯟ ꯃꯐꯩ ꯔꯦꯗꯤ ꯑꯣꯏꯔꯦ꯫ ꯑꯕꯨꯅꯥꯎ ꯍꯧꯖꯤꯛ ꯆꯥꯅꯕ ꯁꯦꯝ ꯁꯥꯔꯤ꯫ ꯃꯌꯥꯝ, ꯁꯤꯅ ꯉꯁꯥꯏ ꯄꯄꯥꯅ ꯊꯣꯡꯕ ꯌꯦꯟ ꯃꯐꯩꯗꯣ ꯂꯩꯖꯔꯦ꯫ ꯑꯗꯨꯒ ꯁꯤꯁꯤꯅ ꯒ꯭ꯔꯦꯚꯤ, ꯁꯤꯅ ꯑꯩꯈꯣꯏꯒꯤ ꯆꯥꯛ꯫ ꯑꯗꯨꯒ ꯁꯤꯅ ꯑꯩꯅ ꯉꯁꯥꯏ ꯍꯥꯏꯖꯔꯛꯄ ꯑꯩꯈꯣꯏ ꯗꯗꯥꯗꯨꯅꯦ꯫ ꯃꯥꯏ ꯗꯗꯥꯒꯤ ꯃꯤꯡꯁꯦ ꯃꯥ ꯒꯤꯜꯕꯔꯠ ꯀꯧꯖꯩ꯫ ꯑꯩꯅ ꯑꯕꯨꯅꯣ꯫ ꯑꯗꯨ ꯁꯤꯁꯦ ꯑꯃꯨꯛ ꯆꯥꯖꯔꯛꯑꯒꯦ꯫ ꯍꯧꯔꯁꯤ꯫ ꯏꯕꯥꯅꯤ ꯂꯣꯏꯕ ꯉꯝꯗꯣꯏꯗꯤ ꯃꯥꯟꯗꯦ꯫ ꯑꯗꯨ ꯍꯧꯔꯁꯤ꯫ ꯀꯩ ꯁꯔꯨ ꯉꯥꯛꯇ ꯊꯥꯡꯒꯠꯂꯛꯏꯗꯨꯕꯣ? ꯃꯐꯩ꯫ ꯁꯤ ꯑꯝꯇ, ꯑꯁ, ꯄꯣꯛꯑꯦ ꯁꯤꯗꯤ꯫ ꯃꯥꯒꯤ ꯂꯧꯖꯗ ꯉꯥꯏꯔꯤ꯫ ꯍꯥꯎꯗꯧ ꯃꯥꯜꯂꯦ ꯑꯕꯨꯅꯥꯎ꯫ ꯆꯥꯛ ꯑꯃ ꯆꯥꯔꯝ꯫ ꯃꯍꯥꯎ ꯀꯃꯥꯏꯅ ꯇꯧꯒꯦ? ꯍꯥꯎꯋꯦ꯫ ꯃꯣꯔꯣꯛ ꯆꯞ ꯆꯥꯏ꯫ ꯑꯗꯨꯒ ꯖꯤꯅꯥ, ꯅꯪ ꯇꯦꯁ ꯀꯃꯥꯏꯅ ꯇꯧꯕ? ꯍꯥꯎꯋꯦ꯫ ꯃꯐꯩꯗꯣ ꯊꯥꯡꯒꯠꯂ ꯆꯤꯛꯎꯅꯦ꯫ ꯈꯨꯍꯥꯎ ꯑꯃ꯫ ꯂꯣꯏ ꯄꯥꯏ ꯆꯤꯛꯎꯅꯦ꯫ ꯑꯩ ꯕꯤꯒ ꯕꯥꯏꯠ ꯑꯃ ꯂꯧꯖꯔꯒꯦ꯫ ꯍꯥꯎ꯫ ꯅꯣꯏ ꯑꯅꯤ ꯆꯥꯔꯒ ꯑꯩꯅ ꯌꯦꯡꯕꯁꯤꯗꯤ꯫ ꯑꯩ ꯄꯤꯛ ꯊꯟ ꯆꯥꯔ ꯂꯥꯛꯑꯣ꯫ ꯖꯤꯅꯥ, ꯃꯐꯩꯗꯣ ꯊꯥꯡꯒꯠꯂ ꯆꯤꯛꯎ꯫ ꯈꯨꯍꯥꯎꯗꯤ ꯂꯩꯇ꯭ꯔꯦ꯫ ꯑꯣꯀꯦ ꯂꯩꯔꯦ꯫ ꯑꯗꯨꯒ ꯇꯦꯁ ꯕꯠ ꯇꯧꯔꯁꯦ꯫ ꯍꯥꯎꯏ꯫ ꯊꯨꯝ ꯆꯞ ꯆꯥꯏ꯫ ꯃꯣꯔꯣꯛꯁꯨ ꯆꯞ ꯆꯥꯏ꯫ ꯑꯩ ꯂꯣꯏ ꯉꯝꯗꯣꯏ ꯃꯥꯜꯂꯦꯍꯦ꯫ ꯂꯣꯏ ꯉꯝꯃꯛꯇꯣꯏ ꯃꯥꯜꯂꯦ꯫ ꯂꯣꯏ ꯉꯝꯗꯧ ꯃꯥꯜꯂꯦꯕ꯫ ꯑꯁ, ꯈꯖꯥꯏꯗꯤ ꯂꯣꯏ ꯆꯥꯏꯌꯦ, ꯕ꯭ꯔꯣ꯫ ꯑꯣ, ꯄꯄꯥ ꯃꯦꯖꯤꯛ ꯌꯥꯎꯔꯦ꯫ ꯃꯦꯖꯤꯛ ꯌꯥꯎꯔꯦ, ꯄꯄꯥꯁꯦ? ꯏꯇꯩꯃꯩ ꯃꯊꯪꯗ ꯄꯄꯥ ꯂꯩꯈ꯭ꯔꯦ ꯍꯧꯖꯤꯛ ꯃꯦꯖꯤꯛꯇ꯫ ꯉꯁꯥꯏ ꯃꯐꯩꯗꯨꯅꯦ ꯌꯥꯝ ꯆꯥꯎꯅ ꯂꯧꯈꯠꯈꯤꯕꯗꯣ꯫ ꯁꯤꯅ ꯑꯩꯅ ꯆꯥꯎꯋꯦ꯫ ꯐꯃꯨꯡ ꯊꯥꯔꯦ꯫ ꯑꯩ ꯁꯥꯕ ꯑꯃ ꯈꯪꯕꯤꯗꯦ꯫ ꯑꯩ ꯑꯣꯏꯅ ꯇꯤꯟ ꯌꯣꯠꯂꯦꯀꯣ ꯅꯣꯏꯅꯤꯁꯦ꯫ ꯑꯃꯨꯛ ꯊꯣꯡꯈꯤꯁꯤꯔꯣ? ꯌꯥꯏ꯫ ꯉꯥꯅꯨꯗ ꯑꯃꯨꯛ ꯑꯗꯨꯃꯥꯏꯅ ꯊꯣꯡꯉ ꯆꯥꯁꯤꯔꯣ? ꯉꯥꯅꯨꯒꯤ ꯃꯐꯩ꯫ ꯉꯥꯅꯨ ꯃꯐꯩ ꯑꯃꯨꯛ ꯆꯤꯛꯁꯤꯔꯣ? ꯍꯥꯏꯕꯅ? ꯀꯟꯗꯅꯤ ꯉꯝꯃꯣꯏ꯫ ꯖꯤꯅꯥꯅꯁꯨ ꯈꯔ ꯉꯥꯡꯉꯨꯗꯅ꯫ ꯁꯤ ꯁꯦꯀꯦꯟ ꯔꯥꯎꯟ꯫ ꯑꯁ, ꯁꯦꯀꯦꯟ ꯔꯥꯎꯟ ꯁꯪꯈ꯭ꯔꯦ꯫ ꯒꯤꯜꯕꯔꯠꯀꯤꯗꯤ ꯑꯃꯈꯛ ꯉꯥꯏ ꯃꯥꯜꯂꯦꯀꯣ꯫ ꯑꯕꯨꯅꯥꯎ ꯍꯣꯔꯦꯟ ꯑꯃꯨꯛ ꯆꯦꯟꯗꯅꯀꯣ ꯂꯝꯖꯦꯟ꯫ ꯁꯤ ꯁ꯭ꯀꯤꯟ ꯌꯥꯎꯋꯦ꯫ ꯁꯤ ꯁ꯭ꯀꯤꯟ ꯍꯦꯟꯅ ꯍꯥꯎꯕ꯭ꯔꯣ? ꯍꯥꯎꯋꯦ꯫ ꯑꯗꯣ ꯅꯪ ꯋꯥꯔꯛꯑꯥꯎꯠꯇꯤ ꯂꯦꯞꯇꯕ ꯅꯠꯇ꯭ꯔꯣ ꯑꯌꯨꯛꯇ? ꯍꯥ? ꯉꯁꯤ ꯁꯟꯗꯦꯅꯤ ꯆꯠꯇꯦ꯫ ꯉꯁꯤ ꯁꯟꯗꯦꯗꯤ ꯂꯦꯞꯄꯦꯕ? ꯁꯤ ꯆꯥꯛꯀ ꯆꯥꯕ ꯀꯥꯎꯔꯦ꯫ ꯃꯍꯤ ꯀꯣ꯫ ꯆꯠꯂꯁꯤ꯫ ꯖꯤꯅꯥꯎ ꯂꯩꯍꯧꯗꯧꯔ ꯃꯥꯜꯂꯦꯗ, ꯂꯣꯟ ꯍꯦꯟꯈꯤꯗꯧꯔ ꯃꯥꯜꯂꯦꯗ꯫ ꯑꯃꯗꯣ ꯋꯥꯔꯛꯑꯥꯎꯠ ꯀꯥꯎꯕ ꯌꯥꯗꯦꯀꯣ꯫ ꯑꯁ, ꯆꯜꯂꯤꯕꯣ? ꯐꯨꯟꯅꯤꯀꯣ, ꯐꯨꯟꯅꯤ꯫ ꯍꯣꯏ꯫ ꯏꯁꯤꯡ ꯊꯛꯀꯦ ꯂꯣ꯫ ꯑꯩ ꯑꯣꯏꯅ ꯌꯥ ꯇꯥ ꯂꯩꯔꯝꯃꯦ꯫ ꯂꯣꯏꯔꯦ꯫ ꯌꯥ ꯌꯥꯎꯔꯤꯅꯤ꯫ ꯁꯔꯨ꯫ ꯌꯦꯟꯅꯥꯎ ꯅꯪ ꯂꯩꯍꯧꯗꯣꯔꯦꯅꯦ꯫ ꯐꯠ ꯂꯥꯎꯕꯗꯨꯅ꯫ ꯑꯩ ꯐꯠ ꯂꯥꯎ ꯂꯣꯏꯔꯦ꯫ ꯂꯣꯏꯔꯦ꯫ ꯁꯦꯀꯦꯟ ꯑꯃ ꯄꯥꯏꯈ꯭ꯔꯦ꯫ ꯃꯤ ꯃꯉꯥ ꯐꯥꯗꯦꯕ ꯃꯣꯏꯅ ꯆꯥꯈꯤꯁꯦ꯫ ꯃꯐꯩ ꯃꯉꯥ ꯅꯠꯇ꯭ꯔꯣ? ꯃꯐꯩ ꯃꯉꯥꯅꯦꯕ꯫ ꯑꯗꯨꯒꯤ ꯃꯊꯤ ꯑꯃꯒ꯫ ꯅꯪ ꯋꯥꯛꯑꯥꯎꯠ ꯇꯧꯗ꯭ꯔꯗꯤ ꯌꯥꯔꯣꯏꯀꯣ꯫ ꯁꯦꯀꯦꯟ ꯔꯥꯎꯟ, ꯊꯥꯔꯠ ꯔꯥꯎꯟꯗ꯫ ꯊꯥꯔꯠ ꯔꯥꯎꯟꯗ ꯑꯗꯨꯝ ꯂꯣꯏꯔꯦ ꯉꯁꯥꯏ ꯄ꯭ꯂꯦꯠꯇꯣ꯫ ꯒꯤꯜꯕꯔꯠ, ꯅꯪ ꯑꯣꯛꯍꯧꯕ꯭ꯔꯣ? ꯑꯣꯛꯀꯦ꯫ ꯑꯣꯛꯀꯦ꯫ ꯒꯤꯜꯕꯔꯠꯀꯤ ꯍꯥꯞꯇ ꯌꯥꯔꯣꯏ, ꯁꯤ ꯑꯕꯨꯅꯥꯎꯅ ꯄꯤꯛꯑꯞ ꯍꯦꯟꯖꯟꯈ꯭ꯔꯦꯕ꯫ ꯁꯤꯗꯤ ꯃꯁꯥ ꯃꯥꯜꯂꯦ꯫ ꯃꯁꯥ ꯌꯥꯎꯕ꯭ꯔꯣ? ꯒꯤꯜꯕꯔꯠ, ꯅꯪ ꯃꯁꯥ ꯍꯥꯞꯄꯛꯎꯔꯣ? ꯑꯗꯨ ꯍꯥꯟꯅ ꯆꯥꯈꯣꯗ꯫ ꯍꯣꯔꯦꯟ ꯑꯃꯨꯛ ꯅꯣꯏ ꯄꯄꯥ ꯂꯥꯛꯑꯀꯥꯟꯗ ꯑꯃꯨꯛꯁꯨ ꯆꯥꯕ ꯌꯥꯏꯗ꯫ ꯄ꯭ꯂꯦꯠ ꯄꯥꯏꯔꯦꯍꯦ꯫ ꯔꯦꯅꯥꯗꯤ ꯏꯂꯦꯛꯁꯟ ꯗ꯭ꯌꯨꯇꯤ ꯆꯠꯂꯤꯅ ꯃꯥꯁꯨ ꯗ꯭ꯌꯨꯇꯤ ꯂꯩ ꯍꯥꯏ꯫ ꯑꯗꯨꯒꯤ ꯁꯣꯝꯗ ꯉꯥꯏꯔꯤ꯫ ꯑꯩ ꯈꯛꯇꯅꯦꯀꯣ ꯉꯔꯥꯡ꯫ ꯏꯁꯤꯡꯗꯕꯨ ꯀꯥꯎꯗꯧꯔꯦ꯫ ꯑꯗꯨꯗꯩ ꯅꯪꯁꯨ ꯑꯩ ꯁꯪꯗꯣꯔꯤꯅꯦ꯫ ꯑꯩ ꯀꯩꯅꯣ ꯏꯂꯦꯛꯁꯟ ꯗ꯭ꯌꯨꯇꯤ ꯌꯥꯎꯗꯦ꯫ ꯄꯤꯁ ꯈꯔ ꯍꯥꯞꯄꯛꯎꯔꯥ? ꯑꯆꯧꯕ ꯉꯥꯛꯇ꯫ ꯆꯧꯅ ꯍꯣꯔꯦꯟ ꯈꯖꯥꯏ ꯂꯣꯏ ꯄꯩ꯫ ꯑꯣ, ꯈꯖꯥꯏ ꯄꯤꯖꯈ꯭ꯔ ꯃꯥꯜꯂꯦ ꯑꯩꯅ꯫ ꯑꯗꯨ ꯄ꯭ꯂꯦꯠꯁꯤꯁꯨ ꯄꯥꯏꯈ꯭ꯔꯦ꯫ ꯑꯗꯨ ꯁꯤꯐꯧꯁꯦ ꯂꯣꯏꯁꯤꯟꯖꯔꯒꯦ꯫ ꯁꯤꯐꯧꯁꯦ ꯅꯨꯡꯉꯥꯏꯕꯗꯤ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯔ ꯇꯧꯕꯤꯌꯨ꯫